ꯍꯥꯏꯗꯤ ꯇꯣꯉꯥꯟ ꯇꯣꯉꯥꯟꯕ IDPꯁꯤꯡꯒꯤ ꯃꯥꯏꯀꯩꯗꯒꯤ ꯐꯣꯡꯗꯣꯔꯛꯏꯕ ꯋꯥꯐꯝꯁꯤꯡ ꯑꯁꯤ ꯑꯩꯈꯣꯏꯒꯤ ꯄꯩꯁꯥ ꯅꯠꯇꯦ, ꯑꯩꯈꯣꯏꯅ ꯄꯥꯝꯂꯤꯕꯁꯤ ꯏꯁꯥꯒꯤ ꯌꯨꯝꯗ ꯍꯟꯖꯤꯟꯕꯗꯨꯅꯤ ꯄꯥꯝꯂꯤꯕꯁꯤ ꯍꯥꯏꯕ ꯋꯥꯐꯝ ꯀꯌꯥ ꯑꯃꯁꯨ ꯊꯝꯂꯛꯄ ꯂꯩꯈꯤꯕꯅꯤꯅ, ꯍꯧꯖꯤꯛ ꯐꯥꯎꯒꯤ ꯑꯣꯏꯅ ꯑꯣꯖꯥ ꯁ꯭ꯋꯥꯏ ꯃꯇꯥꯡꯁꯤ ꯌꯦꯡꯂꯛꯄ ꯃꯇꯝꯗ ꯑꯣꯖꯥ ꯀꯃꯥꯏꯅ ꯊꯝꯕꯤꯅꯤꯡꯉꯤ? ꯌꯥꯝ ꯆꯨꯝꯕ ꯋꯥꯐꯝꯅꯦ꯫ ꯑꯩꯈꯣꯏ IDPꯁꯤꯡ ꯊꯝꯃꯛꯏ ꯋꯥꯐꯝꯁꯤꯡ ꯀꯩꯝꯇ ꯀꯛꯅꯤꯡꯉꯥꯏ ꯌꯥꯎꯗꯦ꯫ ꯑꯗꯨꯒ ꯆꯤꯐ ꯁꯦꯀ꯭ꯔꯦꯇꯔꯤꯅ ꯊꯝꯈꯤꯕ ꯋꯥꯐꯝꯁꯤꯡ ꯊꯕꯛ ꯑꯣꯟꯊꯣꯛꯄ ꯑꯣꯟꯊꯣꯛꯇ ꯍꯥꯏꯕꯗꯨꯗꯤ ꯃꯈꯣꯏꯅ ꯇꯁꯦꯡꯅ ꯍꯥꯏꯔꯒ ꯑꯩꯈꯣꯏ ꯊꯕꯛ ꯇꯧ ꯅꯨꯄꯥ ꯊꯣꯛꯅ ꯇꯧꯕ ꯊꯕꯛꯁꯤꯡ ꯉꯁꯥꯏꯒꯤ ꯇꯧꯒꯦ ꯌꯥꯎꯅ ꯇꯧꯕ ꯄꯣꯠꯇꯨ ꯇꯧꯗꯕꯒꯤ ꯃꯁꯤ ꯄꯥꯡꯊꯣꯛꯄ ꯉꯝꯗꯕꯅꯤꯅ ꯑꯩꯒꯤ ꯄꯣꯠꯇꯨꯗꯤ ꯊꯝꯅꯤꯡꯉꯤ꯫ ꯇꯧꯒꯦ ꯍꯥꯏꯗꯤ ꯀꯩꯁꯨ ꯅꯠꯇꯦ꯫ ꯏꯚꯟ ꯉꯔꯥꯡ ꯀꯨꯀꯤ ꯂꯥꯜꯍꯧꯕ ꯃꯌꯥꯝꯅ ꯀꯥꯔꯟ ꯇꯧꯔꯛꯄ ꯈꯨꯗꯛꯇ ꯑꯗꯨꯝ ꯑꯁꯥꯝ ꯔꯥꯏꯐꯜ ꯀꯥꯡꯕꯨꯅ ꯑꯗꯨꯝ ꯈꯨꯠ ꯊꯣꯛꯅꯔꯒ ꯀꯥꯞꯄꯒ ꯂꯩꯈꯤꯗꯨ ꯉꯥꯏ꯫ ꯑꯗꯨꯅ ꯃꯁꯤꯒꯤ ꯄꯣꯠꯇ ꯑꯃꯨꯛ ꯌꯥꯝ ꯅꯨꯡꯉꯥꯏꯇ꯭ꯔꯤꯕꯗꯤ ꯑꯩꯈꯣꯏꯅ IDPꯁꯤꯡꯅ ꯍꯧꯖꯤꯛ ꯌꯨꯝ ꯁꯥꯕ ꯄꯩꯁꯥ ꯂꯧꯈꯤꯔꯣꯏ, ꯃꯈꯣꯏꯒꯤ ꯅꯣꯡꯃ ꯄꯤꯔꯝꯕ ꯄꯣꯠ ꯆꯩ ꯃꯌꯥꯝꯁꯤꯡ ꯑꯗꯨ ꯃꯠꯄ ꯈꯣꯠꯄ, ꯍꯥꯏꯗꯠꯄ ꯈꯣꯠꯄ ꯇꯧꯔꯛꯄꯗ ꯑꯗꯨ ꯃꯌꯥꯝ ꯑꯃ ꯄꯥꯎꯗ ꯏꯅꯔꯛꯄ, ꯍꯥꯏꯅꯔꯛꯄ, ꯍꯨꯟꯅꯔꯛꯄ ꯄꯣꯠꯇꯨꯅ ꯃꯔꯝ ꯑꯣꯏꯒꯅꯦꯅ ꯈꯜꯂꯤ꯫ ꯗꯥꯏꯔꯦꯛ ꯕꯦꯅꯤꯐꯤꯠ ꯇ꯭ꯔꯥꯟꯁꯐꯔ ꯂꯨꯄꯥ 80ꯒ ꯈꯔ ꯁꯨꯃꯥꯏꯅ ꯑꯩꯈꯣꯏ ꯍꯥꯞꯄꯅꯤ ꯈꯣꯠꯀꯅꯤ, ꯍꯥꯞꯄꯅꯤ ꯅꯣꯡꯃꯒꯤ ꯍꯥꯏꯅ ꯄꯤꯔꯛꯏꯕ ꯄꯣꯠꯁꯦ꯫ ꯑꯗꯨꯅ ꯍꯧꯖꯤꯛ ꯁꯤꯒꯤ ꯃꯊꯛꯇ ꯑꯃꯨꯛ ꯑꯩꯈꯣꯏꯅ ꯅꯨꯡꯉꯥꯏꯇ꯭ꯔꯤꯕꯗꯤ ꯑꯩꯈꯣꯏ ꯇꯁꯦꯡꯅ ꯍꯥꯏꯔꯒꯗꯤ ꯑꯩꯈꯣꯏꯒꯤ ꯂꯥꯡꯒꯣꯜꯒꯤ ꯖꯒꯥꯗ ꯑꯩꯈꯣꯏ ꯀ꯭ꯋꯥꯔꯇꯔꯗ ꯂꯩꯕ ꯃꯌꯥꯝ ꯑꯃ ꯑꯩꯈꯣꯏꯒꯤ ꯀꯩꯅꯣꯗꯣ ꯑꯩꯈꯣꯏ ꯊꯣꯛꯑꯣꯅ ꯇꯧꯔꯛꯑꯦ꯫ ꯑꯗꯨꯅ ꯃꯗꯨꯒꯤ ꯄ꯭ꯔꯣꯇꯦꯁ ꯇꯧꯏ ꯀꯥꯏꯅ ꯅꯍꯥꯟ ꯐꯝꯕ ꯄꯣꯠ ꯎꯈꯤ꯫ ꯑꯗꯨꯅ ꯑꯩꯈꯣꯏꯁꯤ ꯇꯁꯦꯡꯅ ꯍꯥꯏꯔꯒꯗꯤ ꯑꯩꯈꯣꯏꯒꯤꯗꯤ ꯑꯋꯥꯕꯗ ꯑꯋꯥꯕ ꯍꯥꯞꯄꯨ ꯑꯗꯣ, ꯑꯗꯨꯒꯤ ꯏꯁꯩ ꯑꯃ ꯂꯩꯗꯥꯏ, ꯅꯨꯡꯉꯥꯏꯕꯗ ꯅꯨꯡꯉꯥꯏꯕ ꯍꯥꯞꯄꯦꯅ ꯇꯧꯕ ꯏꯁꯩꯗꯨ꯫ ꯑꯗꯨꯅ ꯑꯀꯨꯠꯄꯗꯒꯤ ꯑꯗꯨꯝ ꯀꯣꯊꯣꯛꯄ, ꯑꯇꯣꯡꯕꯗ ꯑꯗꯨꯝ ꯊꯣꯡꯖꯤꯟꯕꯒꯤ ꯐꯤꯕꯝꯗ ꯄꯣꯠ ꯃꯥꯟꯕ ꯑꯃꯈꯛꯇꯤ ꯉꯁꯤ ꯄꯣꯂꯤꯁꯤ ꯄ꯭ꯔꯣꯒ꯭ꯔꯥꯝꯁꯤ ꯏꯀꯥꯏ ꯀꯥꯏꯕ ꯃꯥꯟꯕ ꯑꯃꯈꯛ ꯎꯏ꯫ ꯃꯁꯤꯒꯤ ꯄꯣꯠꯁꯤ ꯑꯩꯈꯣꯏꯅ ꯆꯞ ꯆꯥꯕ ꯌꯥꯝꯅ ꯁꯤꯁꯇꯦꯃꯦꯇꯤꯛ ꯑꯣꯏꯕ ꯑꯩꯈꯣꯏ ꯄꯣꯂꯤꯁꯤ ꯄ꯭ꯔꯣꯒ꯭ꯔꯥꯝꯁꯤꯡ ꯑꯩꯈꯣꯏꯒꯤ ꯇꯁꯦꯡꯅ ꯃꯇꯝ ꯃꯇꯝꯁꯤꯒꯤ ꯑꯩꯈꯣꯏꯒꯤ ꯑꯦꯛꯖꯤꯀ꯭ꯌꯨꯇꯤꯞꯁꯤꯡ ꯑꯗꯨꯒ ꯒꯚꯔꯟꯃꯦꯟꯠꯒ ꯆꯠꯃꯤꯟꯅꯔꯤꯕꯁꯤꯡꯅ ꯃꯁꯤ ꯄꯥꯏꯈꯠꯄꯤꯕꯗꯤ ꯆꯨꯝꯕ꯭ꯔꯥ ꯍꯥꯏꯅ ꯈꯜꯂꯤ꯫ ꯃꯈꯣꯏꯅ ꯉꯥꯏꯍꯥꯛ ꯉꯥꯏꯍꯥꯛꯀꯤ ꯌꯥꯅ ꯌꯥꯅꯕ ꯄꯪꯇꯧ ꯇꯧꯁꯟꯕ ꯃꯥꯟꯅ ꯇꯧꯕ ꯄꯣꯠꯇꯨꯅ ꯃꯔꯝ ꯑꯣꯏꯔꯀꯥꯟꯗ ꯉꯁꯤꯗꯤ ꯑꯩꯈꯣꯏ ꯄ꯭ꯔꯖꯥ ꯃꯤꯌꯥꯝ ꯋꯥꯕꯒꯤ ꯃꯊꯛꯁꯤꯗ ꯍꯦꯟꯅ ꯄ꯭ꯔꯖꯥ ꯃꯤꯌꯥꯝꯗꯒꯤ ꯍꯦꯟꯅ ꯋꯥꯔꯦ ꯍꯥꯏꯕꯁꯤꯒꯤ ꯍꯦꯟꯅ ꯋꯥꯔꯤꯕ, ꯇꯁꯦꯡꯅ ꯔꯤꯂꯤꯐ ꯀꯦꯝꯗ ꯔꯤꯂꯤꯐ ꯈꯤꯇꯪ ꯑꯣꯏꯅ ꯃꯈꯣꯏꯒꯤ ꯂꯩꯐꯝ ꯆꯥꯐꯝꯗ ꯑꯣꯏꯔꯁꯨ ꯐꯪꯉꯒꯗꯤ ꯍꯦꯟꯅ ꯍꯤꯡꯅꯕꯗꯪ ꯊꯝꯕꯒꯤ ꯃꯑꯣꯡꯗ ꯊꯝꯃꯤꯕ ꯀꯥꯡꯕꯨꯁꯤꯡꯅ ꯊꯦꯡꯅꯔꯤꯕ ꯑꯋꯥꯕꯁꯦ ꯎꯕꯤꯗꯕꯒꯤ ꯃꯑꯣꯡꯗ ꯑꯗꯨꯝ ꯇꯧ ꯇꯧꯁꯤꯟꯕꯒꯤ ꯇꯥꯏꯞꯇ ꯇꯧꯁꯤꯜꯂꯒꯁꯨ ꯌꯥꯝꯅ ꯑꯔꯥꯟꯕ ꯄꯣꯠ ꯑꯃ ꯑꯣꯏꯒꯅꯤ꯫ ꯃꯔꯝ ꯑꯗꯨꯅ ꯑꯩꯈꯣꯏꯅ ꯇꯁꯦꯡꯅ ꯍꯧꯖꯤꯛ ꯑꯩꯈꯣꯏ ꯄꯥꯏꯈꯠꯂꯛꯏꯕ ꯊꯕꯛ ꯊꯧꯔꯝ ꯃꯌꯥꯝꯗ, ꯏꯚꯟ ꯑꯩꯈꯣꯏꯅ ꯇꯁꯦꯡꯅ ꯍꯧꯖꯤꯛ ꯑꯩꯈꯣꯏꯒꯤ ꯒꯚꯔꯟꯃꯦꯟꯠꯅ ꯃꯈꯣꯏ ꯀ꯭ꯋꯥꯔꯇꯔꯁꯤꯡꯗꯒꯤ ꯊꯣꯛꯑꯣ, ꯍꯥꯏꯔꯤꯕ ꯁꯤ ꯌꯥꯅꯤ ꯌꯥꯔꯣꯏ ꯀꯥꯏꯅ ꯇꯧꯕ ꯄꯣꯠꯁꯤ ꯁꯨꯝꯕꯁꯤ ꯇꯧꯐꯝ ꯊꯣꯛꯇꯕ ꯄꯣꯠ ꯑꯃꯅꯦꯅ ꯈꯜꯂꯤ꯫ ꯂꯩꯅꯗ꯭ꯔꯕ ꯆꯦꯟꯈ꯭ꯔꯕ ꯀ꯭ꯋꯥꯇꯔ ꯄꯣꯠꯇꯨꯗ ꯇꯁꯦꯡꯅ ꯍꯥꯏꯔꯒꯗꯤ ꯉꯁꯤ ꯊꯣꯛꯎ ꯀꯥꯏꯅ ꯍꯥꯏꯕꯗꯤ ꯃꯁꯥꯒꯤ ꯃꯌꯨꯝ ꯂꯩꯇ꯭ꯔꯤꯉꯩꯗ ꯉꯥꯏꯍꯥꯛ ꯂꯩꯖꯕꯗꯨ ꯑꯗꯨꯝ ꯂꯩꯍꯟꯒꯗꯕ ꯑꯦꯔꯦꯟꯖꯃꯦꯟ ꯇꯧꯕꯤꯕ ꯌꯥꯕ ꯄꯣꯠꯅꯤ꯫ ꯑꯗꯨꯒ ꯁꯤꯒꯨꯝꯕ ꯐꯥꯎꯗ ꯄ꯭ꯔꯦꯁꯔ ꯇꯧꯔꯛꯄ, ꯑꯗꯒꯤ ꯃꯣꯏꯒꯤ ꯇꯧꯐꯝ ꯊꯣꯛꯄ ꯄꯣꯠ ꯃꯌꯥꯝ ꯇꯧꯗꯕ, ꯐꯪꯐꯝ ꯊꯣꯛꯄ ꯐꯪꯗꯕ, ꯀꯥ ꯑꯃ ꯑꯄꯤꯛꯄ ꯑꯃꯗ ꯃꯌꯥꯝ ꯑꯃ ꯅꯝꯁꯤꯜꯂꯒ ꯂꯩꯕ, ꯂꯥꯏꯔꯤꯛ ꯇꯝꯃꯤ ꯇꯝꯗꯦ ꯈꯪꯗꯕꯒꯤ ꯄꯣꯠꯇ ꯂꯥꯛꯄ, ꯑꯗꯩ ꯃꯈꯣꯏꯅ ꯀꯗꯥꯏꯗꯒꯤ ꯆꯥꯏꯅꯣ ꯀꯗꯥꯏ ꯊꯛꯏꯅꯣ, ꯁꯤ ꯅꯣꯡꯃꯗ ꯂꯨꯄꯥ 84ꯅ ꯃꯤ ꯑꯃꯃꯝꯒꯤ ꯑꯌꯨꯛꯀ ꯅꯨꯡꯗꯥꯡꯒ ꯑꯗꯨꯝ ꯆꯥꯔꯒ ꯍꯤꯡꯅꯕꯗꯪ ꯂꯩꯔꯀꯥꯟꯗ ꯃꯈꯣꯏꯒꯤ ꯑꯣꯏꯕ ꯁꯣꯁꯤꯌꯦꯜ ꯀꯩꯅꯣꯁꯤꯗ, ꯑꯦꯟꯚꯥꯏꯔꯟꯃꯦꯟꯁꯤꯗ ꯃꯈꯣꯏ ꯀꯃꯥꯏꯅ ꯇꯤꯜꯂꯝꯒꯅꯤ? ꯃꯈꯣꯏꯗꯤ ꯑꯗꯨꯒꯨꯝꯕ ꯄꯣꯄꯥꯡ ꯌꯩꯄꯥꯡ ꯂꯨꯍꯣꯡ ꯀꯩꯍꯣꯡꯕꯗ ꯑꯩꯈꯣꯏ ꯔꯤꯂꯤꯐꯇꯅꯦꯅ ꯂꯥꯏꯕꯛ ꯊꯥꯔꯒ ꯆꯠꯄ ꯌꯥꯗꯣꯔꯤꯕ꯭ꯔꯥ? ꯑꯗꯨꯝꯕ ꯄꯣꯠ ꯃꯌꯥꯝꯁꯤꯅ ꯀꯃꯥꯏꯅ ꯇꯧꯒꯅꯤ? ꯃꯣꯏꯒꯤ ꯂꯨꯄꯥ 80ꯒ, 80ꯗꯨ 90ꯕꯨ ꯍꯥꯏꯔꯣ, 100ꯕꯨ ꯍꯥꯏꯔꯣ, 100 100 ꯄꯤꯕ ꯃꯇꯝꯗ ꯊꯥ ꯑꯃꯗ ꯃꯤ ꯑꯃꯒꯤ ꯂꯨꯄꯥ 3000 ꯐꯥꯗꯕꯗꯨꯅ ꯀꯔꯤꯕꯨ ꯇꯧꯔꯒ ꯍꯧꯖꯤꯛ ꯃꯇꯝꯁꯤꯗ ꯍꯤꯡꯉꯨꯗꯣꯏꯅꯣ? ꯑꯗꯨꯅ ꯁꯤꯒꯨꯝꯕ ꯄꯣꯠ ꯃꯌꯥꯝ ꯑꯃ ꯃꯥꯂꯦꯝꯒꯤ ꯆꯥꯎꯈꯠ ꯂꯝꯖꯦꯜ ꯃꯔꯛꯇ, ꯑꯗꯩ ꯃꯥꯂꯦꯝꯒꯤ ꯑꯗꯨꯒꯨꯝꯕ ꯅꯨꯡꯉꯥꯏꯕꯁꯤꯡ, ꯉꯥꯏꯍꯥꯛ ꯐꯦꯃꯤꯂꯤ ꯃꯌꯥꯝ ꯄꯨꯜꯂꯒ ꯂꯩꯃꯤꯟꯅꯕ, ꯅꯣꯛ ꯈꯦꯟ ꯇꯧꯕ, ꯅꯠꯇ꯭ꯔꯒ ꯏꯃꯨꯡꯒꯤ ꯑꯋꯥ ꯅꯨꯡꯉꯥꯏ ꯇꯥꯅꯕ ꯐꯥꯎꯗ ꯐꯪꯗꯕꯒꯤ ꯐꯤꯕꯝꯗ ꯉꯁꯤ ꯂꯩꯍꯜꯂꯤꯕ ꯄꯣꯠꯁꯦ ꯁꯨꯛꯐꯪ ꯐꯪꯗꯅ ꯂꯩꯍꯟꯕ ꯇꯥꯔꯒꯗꯤ, ꯑꯩꯈꯣꯏ ꯇꯁꯦꯡꯅ ꯍꯥꯏꯔꯒꯗꯤ ꯃꯤꯑꯣꯏꯕꯒꯤ ꯔꯥꯏꯠꯁꯤꯡ, ꯍꯛꯁꯤꯡ ꯃꯗꯨ ꯗꯤꯁꯀ꯭ꯔꯤꯃꯤꯅꯦꯠ ꯇꯧꯕꯅꯤ, ꯈꯣꯡꯒꯣꯏꯅꯕꯅꯤ ꯍꯥꯏꯅ ꯂꯧꯕ ꯇꯥꯕꯅꯤ꯫ ꯃꯗꯨ ꯈꯣꯡꯒꯣꯏꯅꯍꯜꯂꯤꯕꯅ ꯀꯅꯥꯅꯅꯣ? Government due to the poor governance, ꯑꯗꯨꯒ ꯉꯁꯥꯏꯒꯤ ꯏꯚꯟ ꯑꯩꯈꯣꯏ ꯇꯁꯦꯡꯅ ꯑꯦꯀꯥꯎꯟꯇꯦꯕꯜ ꯑꯣꯏꯗꯕ, ꯁꯤꯟꯁꯤꯌꯔ ꯑꯣꯏꯗꯕ, ꯇ꯭ꯔꯥꯟꯁꯄꯦꯔꯦꯟ ꯑꯣꯏꯗꯕ ꯄꯣꯠꯇꯨꯅ ꯊꯣꯛꯍꯟꯕꯅꯤꯅ, it should be the responsible of the government. ꯑꯗꯨꯒ ꯍꯧꯖꯤꯛꯁꯨ PR ꯂꯩꯕ ꯇꯥꯔꯒꯁꯨ PR ꯒꯚꯔꯟꯃꯦꯟꯁꯤꯅ ꯇꯁꯦꯡꯅ ꯍꯥꯏꯔꯒꯗꯤ ꯃꯗꯨꯒꯤ ꯔꯦꯁꯄꯣꯟꯁꯤꯕꯤꯂꯤꯇꯤ ꯂꯣꯏ ꯂꯧꯐꯝ ꯊꯣꯛꯏ꯫ ꯑꯗꯨꯅ ꯍꯧꯖꯤꯛ ꯑꯩꯈꯣꯏꯅ ꯃꯁꯤꯗꯩꯁꯤꯗ ꯋꯥ ꯑꯣꯏꯅ ꯀꯟꯅ ꯊꯝꯃꯨꯕ, ꯋꯥꯍꯩ ꯑꯣꯏꯅ ꯊꯝꯃꯨꯔꯒ ꯃꯗꯨ ꯊꯕꯛ ꯑꯣꯏꯅ ꯑꯣꯟꯊꯣꯛꯀꯗꯧꯕꯁꯨ ꯅꯠꯇꯦ꯫ ꯑꯗꯨꯅ ꯑꯩꯈꯣꯏꯅ ꯊꯝꯖꯔꯤꯕ ꯋꯥꯐꯝꯁꯤꯡꯁꯤꯅ ꯀꯩꯁꯨ ꯅꯠꯇ꯭ꯔꯒꯁꯨ ꯉꯁꯤ ꯄ꯭ꯔꯦꯁ ꯃꯤꯗꯤꯌꯥꯗ, ꯑꯗꯨꯒ ꯇꯁꯦꯡ ꯁꯣꯁꯤꯌꯦꯜ ꯃꯤꯗꯤꯌꯥꯗ ꯃꯈꯣꯏ IDPꯁꯤꯡꯅ ꯊꯝꯃꯛꯏꯕ ꯋꯥꯐꯝꯁꯤꯡꯁꯤꯗꯤ ꯏꯀꯥꯏ ꯏꯀꯤ ꯋꯥꯡꯃ ꯂꯥꯟꯊꯣꯛꯑꯀꯥꯟꯗ ꯑꯩꯈꯣꯏꯁꯦ ꯁꯤꯐꯥꯎ ꯋꯥꯔꯦꯀꯣ, ꯑꯩꯈꯣꯏꯁꯦ ꯀꯔꯤ, ꯀꯅꯥꯅ ꯋꯥꯍꯜꯂꯤꯕꯅꯣ, ꯀꯌꯥꯝ ꯀꯨꯏꯅ ꯋꯥꯈꯤꯒꯅꯤ, ꯅꯠꯇ꯭ꯔꯒ ꯏꯁꯥꯒꯤ ꯑꯗꯨꯝꯕ ꯁꯦꯜ ꯈꯔꯒ ꯏꯁꯥꯒꯤ ꯄꯨꯟꯁꯤꯒ ꯃꯟꯇꯤꯛꯅꯕ ꯌꯥꯕ ꯅꯠꯇꯕꯅꯤꯅ, ꯏꯁꯥꯒꯤ ꯌꯨꯝ, ꯃꯁꯥꯒꯤ, ꯏꯁꯥꯒꯤ ꯀꯣꯏꯔꯤ ꯅꯥꯎꯐꯝ ꯊꯥꯐꯝ ꯖꯒꯥꯗꯨꯗ ꯑꯩꯈꯣꯏ ꯇꯁꯦꯡꯅ ꯍꯟꯖꯅꯤꯡꯉꯤ ꯍꯥꯏꯔꯤꯕ ꯄꯣꯠꯁꯤ, ꯍꯜꯍꯟꯕ ꯉꯝꯗꯅ ꯊꯝꯃꯤ ꯄꯣꯠꯁꯤꯅ ꯀꯔꯤꯒꯤꯅꯣ, ꯑꯩꯈꯣꯏ ꯀꯌꯥꯝ ꯋꯥꯠꯂꯤ ꯍꯟꯒꯗꯧꯕ ꯍꯥꯏꯅ ꯈꯟꯕꯗ ꯅꯤꯡꯇꯝ ꯄꯣꯝꯅ ꯂꯩꯔꯤꯕꯁꯤꯡꯁꯦ ꯃꯈꯣꯏ ꯋꯥ ꯇꯥꯕꯤꯔꯒ ꯃꯈꯣꯏ ꯃꯌꯨꯝꯗ ꯍꯜꯍꯟꯕꯗꯨꯅ ꯖꯁꯇꯤꯁ ꯑꯣꯏꯒꯅꯤ ꯈꯜꯂꯤ꯫ ꯅꯠꯇ꯭ꯔꯒꯗꯤ ꯑꯩꯈꯣꯏ ꯄꯩꯁꯥ ꯈꯔ ꯇ꯭ꯔꯥꯟꯁꯐꯔ ꯇꯧꯕ, ꯅꯠꯇ꯭ꯔꯒ ꯒꯣꯔꯃꯦꯟꯅ ꯉꯥꯏꯍꯥꯛꯀꯤ ꯋꯥꯐꯝ ꯈꯔ ꯊꯝꯕ, ꯅꯠꯇ꯭ꯔꯒ ꯁꯤ ꯌꯥꯅꯤ ꯌꯥꯔꯣꯏ ꯄꯤꯕ ꯄꯣꯠꯇꯨꯅ ꯑꯩꯈꯣꯏ ꯃꯤꯑꯣꯏꯕ ꯄꯨꯟꯁꯤꯒꯤ ꯆꯞ ꯆꯥꯕ ꯑꯩꯈꯣꯏꯒꯤ as a citizen of India ꯀꯣꯟꯁꯇꯤꯇ꯭ꯌꯨꯁꯟꯅ ꯄ꯭ꯔꯣꯚꯥꯏꯗ ꯇꯧꯕ ꯃꯗꯨꯒꯤ ꯄꯣꯠꯇꯨ ꯑꯩꯈꯣꯏꯒꯤ ꯏꯟꯗꯤꯄꯦꯟꯗꯦꯟꯁꯇꯨ ꯃꯁꯤ ꯐꯪꯗꯦ꯫ ꯑꯗꯨꯒ ꯃꯗꯨ ꯐꯖꯅ ꯍꯣꯠꯅꯕꯁꯨ ꯂꯩꯔꯕ꯭ꯔꯥ ꯍꯥꯏꯕꯒꯤ ꯋꯥꯐꯝꯅꯦꯅ ꯑꯩ ꯁꯨꯃꯥꯏꯅ ꯊꯝꯖꯒꯦ꯫